ꯃꯌꯥꯝ ꯌꯦꯡꯉꯣ, ꯑꯩꯈꯣꯏꯒꯤ ꯈꯨꯟꯗꯗꯤ ꯃꯤꯇꯩ ꯄꯥꯡꯍꯜ ꯌꯨꯝꯂꯣꯟꯅꯅ ꯂꯣꯏ ꯂꯩꯃꯤꯟꯅꯩꯀꯣ꯫ ꯑꯗꯣ ꯁꯤꯗ ꯂꯥꯛꯏꯁꯦ ꯑꯩꯈꯣꯏ ꯃꯤꯇꯩ ꯄꯥꯡꯍꯜꯒꯤ ꯑꯩꯈꯣꯏꯒꯤ ꯌꯨꯝꯒ ꯊꯪꯅꯕ ꯏꯅꯦꯅꯦ꯫ ꯃꯥꯏ ꯊꯩꯕꯣꯡ ꯌꯣꯟꯕ ꯄꯨꯔꯤꯕ ꯈꯪꯗꯦ꯫ ꯏꯅꯦ, ꯅꯪ ꯊꯩꯕꯣꯡꯗꯣ ꯌꯣꯟꯕ ꯄꯨꯔꯤꯕꯣ? ꯂꯨꯄꯥ ꯀꯌꯥꯗ ꯌꯣꯟꯗꯦ? ꯑꯩ ꯊꯩꯕꯣꯡ ꯂꯩꯍꯧꯋꯤꯗ ꯃꯌꯥꯝ ꯑꯃ꯫ ꯅꯪ ꯀꯥꯏ ꯕꯖꯥꯔꯗ ꯄꯨꯗꯣꯏꯕ, ꯗꯨꯀꯥꯟ ꯄꯨꯔꯤꯕꯣ? ꯅꯥꯟꯊꯨꯅꯤꯀꯣ, ꯅꯪ ꯌꯦꯡꯉ ꯆꯦꯜꯂꯨ꯫ ꯑꯗꯨ ꯇꯕꯤꯅ ꯆꯠꯂꯤꯃꯤꯅ ꯍꯧꯖꯤꯛ ꯂꯥꯛꯏꯃꯤꯅ꯫ ꯍꯧꯖꯤꯛꯇ ꯂꯥꯛꯏꯃꯤ꯫ ꯃꯨꯜꯂꯕꯣ ꯅꯪꯒꯤꯗꯣ? ꯍꯌꯦꯡ ꯃꯨꯜꯂꯅꯤ꯫ ꯑꯉꯥꯡ ꯍꯦꯛꯏꯃꯤ꯫ ꯃꯈꯣꯟ ꯇꯥꯗ꯭ꯔꯦ꯫ ꯕꯨꯞ ꯕꯨꯞ ꯂꯥꯎꯔꯦꯅꯦ꯫ ꯕꯨꯞ ꯕꯨꯞ ꯂꯥꯎꯔꯦ꯫ ꯅꯪ ꯇꯨꯁꯟꯒꯅꯤ, ꯌꯦꯡꯉ ꯆꯠꯂꯣ, ꯅꯈ꯭ꯋꯥꯡꯒ ꯑꯃꯨꯛ ꯇꯦꯛꯇꯅ꯫ ꯑꯗꯨꯒꯤ ꯍꯥꯟꯅ ꯇꯝ ꯆꯠꯂꯤ, ꯃꯥ ꯐꯖꯅ ꯂꯩ꯫ ꯌꯦꯡꯉ ꯆꯠꯂꯣ, ꯌꯦꯡꯉ ꯆꯠꯂꯣ꯫ ꯏꯃꯥ, ꯍꯣꯠꯅꯧ꯫ ꯍꯣꯠꯅꯗꯣꯏꯃꯤ, ꯍꯣꯠꯅꯗꯣꯏꯃꯤ꯫ ꯕꯣꯔ ꯄꯤꯌꯨ, ꯌꯥꯡ ꯌꯥꯡ ꯂꯣꯏꯅꯕꯒꯤ꯫ ꯁꯣꯜꯂꯤꯃꯤꯅꯦ, ꯁꯣꯜꯂꯤꯃꯤꯅꯦ꯫ ꯑꯩꯈꯣꯏ ꯂꯩꯃꯤꯟꯅꯗꯨ ꯅꯨꯡꯉꯥꯏꯅꯤ ꯂꯥꯎꯅ꯫ ꯑꯗꯨꯅꯤ, ꯑꯩ ꯌꯨꯝ ꯁꯥ ꯂꯣꯏꯔꯗꯤ ꯅꯣꯏꯁꯨ ꯂꯥꯛ ꯌꯥꯏꯗꯅ꯫ ꯀꯣꯏꯕ ꯂꯥꯛꯇꯣꯏꯅꯦ꯫ ꯅꯪ ꯇꯥꯟꯊꯣꯛꯄ ꯉꯝꯃꯣꯏ꯫ ꯂꯥꯛꯀꯗꯣꯏꯅꯤ꯫ ꯅꯪ ꯊꯩꯕꯣꯡꯗꯣ ꯀꯅꯥꯏ ꯗꯨꯀꯥꯟꯗꯅꯣ ꯊꯝꯃꯨꯗꯣꯏꯁꯦ? ꯗꯨꯀꯥꯟꯗꯣ ꯌꯦꯡꯈꯤꯒꯦ, ꯌꯦꯡꯂꯛꯑꯒ ꯃꯔꯤꯃꯛ ꯄꯨꯟꯁꯤꯜꯂꯛꯑꯒ ꯒꯥꯔꯤꯗ ꯍꯥꯞꯈꯤꯕ꯭ꯔꯥ? ꯑꯣ, ꯍꯣꯏ, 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 ꯍꯣꯏ꯫ ꯌꯦꯡꯉꯨ, ꯌꯦꯡꯉ ꯆꯠꯂꯣ, ꯅꯥꯟꯊꯨꯅꯤ ꯌꯦꯡꯉꯨ꯫ ꯏꯁ, ꯇꯧꯔꯤꯁꯦ ꯌꯦꯡꯉꯨꯅꯦ꯫ ꯄꯣꯔꯛꯇꯦ꯫ ꯅꯨꯡꯁꯤ ꯅꯣꯏꯁꯨ ꯍꯣꯜꯂꯝꯅꯦ, ꯀꯅꯥ? ꯁ꯭ꯀꯨꯜ ꯆꯠꯂꯤꯗꯨꯗꯤ꯫ ꯑꯣ, ꯕꯣꯟꯗꯣ ꯄꯤꯔꯒ ꯑꯩꯈꯣꯏꯗ ꯑꯃꯨꯛ ꯂꯩꯅꯕꯒꯤ ꯏꯗꯀꯤ꯫ ꯑꯗꯩꯗꯤ ꯅꯣꯏ ꯇꯩꯆꯥꯁꯨ ꯄꯨꯔꯛꯀꯅꯤ꯫ ꯑꯩꯈꯣꯏ ꯌꯥꯏꯔꯣꯡ ꯑꯅꯤ ꯊꯨꯡꯉꯦ꯫ ꯌꯥꯏꯔꯣꯡ ꯑꯅꯤ ꯊꯨꯡꯉꯦ꯫ ꯑꯁ꯫ ꯌꯦꯡꯉꯨ, ꯁꯤꯗꯅꯦ꯫ ꯀꯗꯥꯏ? ꯏꯃꯥ, ꯂꯣꯏꯔꯦꯅꯦ꯫ ꯅꯥꯔꯝꯃꯅꯤ꯫ ꯕꯣꯕꯣꯛꯁꯦ ꯅꯥꯟꯊꯨꯕ ꯇꯥꯔꯦ ꯇꯧꯔꯤꯁꯦ ꯌꯦꯡꯉꯨ꯫ ꯂꯣꯏꯔꯦ, ꯑꯩꯈꯣꯏ ꯈꯨꯜꯂꯛꯁꯦ ꯂꯣꯏꯔꯦ꯫ ꯅꯣꯡ ꯇꯥꯁꯜꯂꯝꯃꯤꯅ ꯂꯣꯏ ꯄꯦꯠꯂꯦ꯫ ꯏꯅꯦ, ꯉꯥ ꯐꯥꯗ꯭ꯔꯕꯣ? ꯉꯥ ꯐꯥꯗ꯭ꯔꯕꯣ ꯉꯥ? ꯅꯣꯏ ꯁꯣꯝꯗ ꯃꯤꯇꯩ ꯄꯥꯡꯒꯜꯒꯤ ꯏꯆꯤꯟ ꯏꯅꯥꯎ ꯃꯌꯥꯝ ꯂꯣꯏꯅ ꯂꯧꯕꯨꯛꯇ ꯉꯥ ꯀꯟꯅ ꯐꯥꯅꯍꯧꯔꯤ꯫ ꯅꯪꯗꯤ ꯐꯥꯗ꯭ꯔꯕꯣ? ꯑꯗꯨ ꯅꯪ ꯅꯈꯣꯡ ꯁꯦꯟꯗꯜ ꯇꯣꯡꯗ꯭ꯔꯤ ꯀꯩꯒꯤꯅꯣ? ꯁꯦꯟꯗꯜ ꯇꯣꯡꯁꯜꯂꯨ ꯌꯥꯗ꯭ꯔꯣ ꯏꯪꯕꯁꯤꯒ? ꯑꯗꯨꯝ ꯊꯣꯛꯂꯛꯏꯕ? ꯑꯣ꯫ ꯑꯣ, ꯌꯦꯡꯉꯨ, ꯌꯦꯡꯉꯨ, ꯅꯥꯅꯤ, ꯌꯥꯅꯤ, ꯅꯈꯣꯡꯗꯣ ꯏꯪꯍꯟꯒꯅꯨ꯫ ꯑꯩꯗꯤ ꯃꯌꯥꯝ ꯑꯩꯗꯨ ꯌꯨꯝꯗ ꯂꯥꯛꯑꯝꯃꯤꯃꯦ, ꯑꯩꯈꯣꯏ ꯈꯨꯟꯗ, ꯀꯣꯅꯒꯥꯎꯗ꯫ ꯍꯣꯏ, ꯃꯌꯥꯝ ꯌꯦꯡꯉꯣ, ꯁꯣꯁꯅꯥ ꯃꯅꯥ ꯍꯦꯛꯀꯦ꯫ ꯎꯇꯤ, ꯃꯪꯒꯟ ꯃꯔꯨꯒ ꯎꯁꯣꯏꯒ ꯇꯧꯔꯒ ꯎꯇꯤ ꯆꯥꯔꯒꯦ꯫ ꯁꯣꯁꯅꯥ ꯃꯅꯥꯁꯦ꯫ ꯑꯩꯗꯤ ꯑꯥꯗ ꯃꯣꯏ ꯂꯧꯕꯨꯛꯇ ꯃꯣꯏ ꯉꯥ ꯃꯌꯥꯝ ꯐꯥꯅꯍꯧꯔꯤꯗꯣ꯫ ꯂꯥꯛꯑꯣ, ꯆꯥꯔꯣ, ꯂꯥꯛꯑꯣ꯫ ꯆꯥꯅꯤꯅ꯫ ꯁꯁꯅꯥ ꯃꯅꯥꯁꯦ ꯎꯇꯤꯗ ꯈꯔ ꯍꯥꯞꯄꯒ ꯆꯥꯔꯁꯨ ꯎꯇꯤꯗ ꯌꯥꯝ ꯍꯥꯎꯕꯅꯤ꯫ ꯌꯥꯔꯦ꯫ ꯎꯔꯕ ꯃꯌꯥꯝ ꯁꯁꯅꯥ ꯃꯅꯥꯅꯤ꯫ ꯎꯇꯤꯗ ꯍꯥꯞꯄ ꯆꯥꯗꯣꯏꯅꯤ꯫ ꯇꯨ ꯁꯁꯅꯥ ꯄꯥꯝꯕꯤ ꯁꯤꯗ ꯂꯩꯔꯦ꯫ ꯑꯩꯈꯣꯏꯒꯤ ꯄꯅꯥ ꯄꯥꯝꯕꯤꯁꯦ ꯌꯦꯡꯉꯨ꯫ ꯑꯩꯈꯣꯏꯅ ꯆꯥꯕ ꯀ꯭ꯋꯥ ꯄꯅꯥꯒꯤ ꯄꯥꯝꯕꯤꯗꯨꯅꯤ ꯌꯦꯡꯉꯨꯗꯣ꯫ ꯑꯩꯈꯣꯏ ꯁꯨꯃꯥꯏꯅ ꯀ꯭ꯋꯥ ꯃꯈꯣꯡ ꯃꯈꯣꯡꯗ ꯂꯣꯏ ꯊꯥꯏꯌꯦꯕꯀꯣ꯫ ꯇꯨ ꯎꯔꯕ ꯃꯌꯥꯝ? ꯇꯨ ꯄꯅꯥ ꯄꯥꯝꯕꯤ꯫ ꯉꯥ ꯐꯥꯕꯒꯤꯅꯤ ꯌꯦꯡꯉꯨ ꯃꯌꯥꯝ ꯇꯧꯅꯔꯤꯁꯦ ꯌꯦꯡꯉꯨ꯫ ꯏꯁꯤꯡ ꯂꯧꯕꯨꯛ꯫ ꯐꯅ ꯌꯦꯡ ꯅꯨꯡꯉꯥꯏꯔꯤꯅꯦ ꯀꯩꯅꯣꯅꯦ ꯃꯤ ꯃꯌꯥꯝꯁꯦ ꯌꯦꯡꯉꯨꯅꯦ꯫ ꯑꯩꯈꯣꯏ ꯃꯤꯇꯩ ꯄꯥꯉꯜ ꯏꯆꯤꯟ ꯏꯅꯥꯎ꯫ ꯑꯩꯈꯣꯏ ꯃꯤꯇꯩ ꯄꯥꯉꯜ ꯏꯆꯤꯟ ꯏꯅꯥꯎ ꯉꯥꯛꯇꯅꯦ ꯌꯦꯡꯉꯨ꯫ ꯑꯁ, ꯏꯁꯤꯡ ꯏꯔꯩ ꯀꯜꯂꯤꯍꯦ ꯁꯣꯝꯒꯤꯁꯤꯗꯤ꯫ ꯊꯣꯡ ꯂꯩ ꯇꯧꯏ ꯃꯥꯜꯂꯦ꯫ ꯑꯩꯁ꯫ ꯏꯃꯥ, ꯅꯪꯁꯨ ꯉꯥ ꯐꯥꯔꯤꯔꯣ? ꯑꯩꯁ, ꯂꯣꯏꯔꯦ, ꯂꯣꯏꯔꯦ꯫ ꯊꯜꯂꯦ ꯁꯣꯝꯗꯁꯨ꯫ ꯌꯦꯡꯉꯦ, ꯉꯥ ꯀꯌꯥꯝ ꯌꯥꯎꯏ꯫ ꯁꯣꯜꯂꯣ, ꯁꯣꯜꯂꯣ꯫ ꯀꯅꯥꯅ ꯄꯥꯏꯖꯥꯠꯅꯣ? ꯉꯥꯈꯥ ꯉꯥꯛꯇꯅꯤꯅꯦ꯫ ꯁꯤꯁꯨ ꯉꯥꯈꯥ꯫ ꯏꯁ, ꯃꯥꯏꯁꯤꯅ ꯈ꯭ꯋꯥꯏꯗꯩ ꯆꯥꯎꯔ ꯃꯥꯜꯂꯦ ꯏꯟꯁꯦ꯫ ꯃꯣꯏꯗ ꯁꯤꯟꯅꯔꯝꯃꯒ ꯅꯪ ꯁꯤ ꯂꯧꯊꯣꯛꯑꯣ ꯋꯥꯗꯣ꯫ ꯉꯥꯈꯥ ꯉꯥꯛꯇꯅꯦ꯫ ꯖꯃꯥꯜ ꯍꯣꯏ ꯉꯥ ꯌꯥꯎꯏꯅꯦꯕꯣ꯫ ꯏꯟ ꯆꯥꯎꯔꯃꯤꯅ ꯃꯌꯥꯝ ꯂꯛꯑꯅꯤ꯫ ꯅꯦꯅꯦ ꯀꯌꯥꯝ ꯐꯥꯔꯦ? ꯍꯧꯖꯤꯛꯇ ꯊꯥꯔꯤꯕꯣ? ꯀꯩꯅꯣꯅꯦ, ꯇꯨꯔꯦꯟꯒꯤ ꯏꯁꯤꯡꯗꯨꯗꯤ ꯐꯖꯅ ꯄꯥꯍꯧꯔꯦꯅꯦ꯫ ꯑꯁ, ꯌꯨꯝ ꯃꯔꯛꯇ ꯆꯪꯉꯗꯤ ꯊꯨꯝꯃꯅꯤꯕꯣ꯫ ꯁ꯭ꯋꯥꯏꯁꯤꯅ ꯑꯩꯈꯣꯏ ꯃꯤꯇꯩ ꯄꯥꯉꯜ ꯏꯆꯤꯟ ꯏꯅꯥꯎ ꯉꯥꯛꯇꯅꯤ ꯁ꯭ꯋꯥꯏ ꯂꯩꯔꯤꯁꯦ꯫ ꯃꯣꯏꯒꯤ ꯈꯨꯟ ꯉꯥꯛꯇꯅꯤ ꯁ꯭ꯋꯥꯏꯗ ꯂꯩꯔꯤꯁꯦ꯫ ꯃꯥ ꯏꯁꯤꯡꯁꯦ ꯁꯨꯃꯥꯏꯅ ꯁꯨꯝ ꯅꯣꯡꯁꯦ ꯇꯥ ꯂꯩꯔꯗꯤ ꯆꯥꯎꯈꯠꯂꯛꯀꯅꯤꯀꯣ꯫ ꯑꯗꯨꯝ ꯆꯥꯎꯈꯠꯂꯛꯀꯅꯤ꯫ ꯉꯥꯈꯥ ꯉꯥꯈꯥ ꯉꯥꯛꯇꯅꯤ꯫ ꯑꯩꯁ, ꯄꯨꯔꯥ ꯃꯦꯂꯥ ꯃꯥꯟꯈ꯭ꯔꯦ ꯁ꯭ꯋꯥꯏꯗ ꯂꯩꯔꯤ ꯃꯤ ꯃꯌꯥꯝꯁꯤꯗꯤ ꯂꯣꯏꯔꯦ꯫ ꯃꯤ ꯈꯨꯌꯥꯝꯁꯤꯗꯤ ꯌꯦꯡ ꯅꯨꯡꯉꯥꯏꯇ꯭ꯔꯦ ꯌꯦꯡꯉꯨꯅꯦ꯫ ꯎꯔꯕ ꯌꯦꯡꯉꯣ, ꯃꯤꯅ ꯄꯤꯛ ꯊꯜꯂꯦ꯫ ꯆꯠꯂꯁꯤ꯫ ꯏꯁꯤꯡꯁꯦ ꯌꯦꯡꯉꯨ, ꯂꯧꯕꯨꯛ ꯄꯥꯔꯛꯇꯣꯔꯦ꯫ ꯂꯧꯕꯨꯛꯁꯦ ꯍꯦꯛ ꯄꯥꯔꯗꯤ ꯁꯤ ꯁꯣꯔꯣꯛ ꯊꯨꯝꯗꯣꯔꯕꯅꯤ꯫ ꯏꯁꯤꯡꯁꯤ ꯍꯦꯟꯒꯠꯂꯛꯏꯕꯣ? ꯇꯧꯏ꯫ ꯅꯣꯏ ꯁꯣꯔꯣꯛ ꯄꯥꯕꯩ ꯋꯥꯔꯤ ꯂꯩ꯫ ꯁꯤ ꯁꯣꯝꯗꯒꯤ ꯂꯥꯛꯇꯣꯏꯅꯤ꯫ ꯅꯪ ꯚꯤꯗꯤꯑꯣ ꯀꯥꯞꯀꯦ ꯌꯥꯡ ꯂꯥꯛꯑꯣꯅꯦ꯫ ꯁꯤ ꯇꯧꯏꯁꯦ꯫ ꯄꯨꯡꯆꯣꯠ ꯆꯣꯠꯂ ꯂꯥꯛꯏ ꯑꯩꯈꯣꯏ ꯂꯥꯛꯏꯁꯦ꯫ ꯑꯗꯨꯅ ꯐꯗꯣꯏꯔꯥ ꯈꯪꯗꯦ꯫ ꯑꯁ, ꯆꯤꯡ ꯂꯩꯃꯥꯏ ꯃꯌꯥꯝꯁꯦ ꯌꯦꯡꯉꯨ꯫ ꯅꯣꯡ ꯇꯥꯔꯃꯤꯅ ꯈꯨꯟꯗ ꯃꯌꯥꯝ, ꯃꯤ ꯃꯌꯥꯝ ꯉꯥ ꯐꯥꯅꯍꯧꯔꯤꯗꯣ ꯎꯔꯕ ꯃꯌꯥꯝ? ꯑꯩꯈꯣꯏ ꯁꯤꯗꯩꯁꯤꯗ ꯅꯣꯡꯁꯦ ꯁꯨꯡꯂꯦꯞ ꯂꯦꯞꯇꯦ, ꯏꯁꯤꯡꯁꯨ ꯌꯥꯝ ꯆꯥꯎꯔꯛꯑꯦꯕꯀꯣ꯫ ꯁꯤꯗ ꯉꯥ ꯃꯌꯥꯝ ꯐꯥꯅꯔꯤ꯫ ꯑꯥꯗꯁꯨ ꯃꯌꯥꯝ ꯐꯥꯔꯦ, ꯑꯗꯣ ꯑꯁꯥꯏꯁꯤꯗꯁꯨ ꯌꯦꯡꯉꯨ꯫ ꯃꯤꯇꯩ ꯄꯥꯉꯜꯒ ꯏꯆꯤꯟ ꯏꯅꯥꯎ ꯉꯥꯛꯇꯅꯤ꯫ ꯑꯩꯈꯣꯏ ꯈꯨꯟ ꯃꯅꯥꯛꯇ ꯂꯣꯏꯅ ꯃꯤꯇꯩꯒ ꯂꯣꯏꯅ ꯌꯨꯝ ꯊꯪꯅꯩꯌꯦꯕꯀꯣ꯫ ꯏꯁꯤꯡꯁꯦ ꯂꯣꯏꯅ ꯁꯥꯏ, ꯌꯥꯝ ꯆꯥꯎꯔꯦ꯫ ꯁꯥꯏꯌꯦ꯫ ꯉꯥ ꯐꯥꯅꯔꯤ ꯃꯌꯥꯝꯁꯦ꯫ ꯂꯣꯏꯔꯦ꯫ ꯏꯁꯤꯡ ꯏꯔꯩ ꯀꯜꯂꯤ ꯁ꯭ꯋꯥꯏꯁꯦ, ꯉꯥ ꯌꯥꯝ ꯂꯥꯛꯑꯝꯒꯅꯤ꯫ ꯇꯨꯁꯦ ꯐꯥꯅꯔꯤꯁꯦ ꯌꯦꯡꯉꯨ꯫ ꯂꯣꯏꯅ ꯏꯁꯤꯡ ꯂꯩꯃꯥꯏ ꯃꯥꯟꯅꯔꯤ꯫ ꯑꯥꯗꯁꯨ ꯐꯥꯅꯔꯤꯁꯦ ꯌꯦꯡꯉꯨ꯫ ꯌꯦꯡꯉꯨꯗꯣ, ꯑꯩꯈꯣꯏ ꯈꯨꯟꯂꯣꯝꯒꯤ ꯇꯨꯔꯦꯟꯁꯦ ꯌꯦꯡꯉꯨ, ꯀꯃꯥꯏꯅ ꯏꯁꯤꯡ ꯄꯥꯔꯦ ꯌꯦꯡꯉꯨ꯫ ꯏꯁꯤꯡ ꯄꯥꯔꯒ ꯑꯗꯨ ꯃꯤꯒꯤ ꯌꯨꯝ ꯃꯅꯨꯡꯗ, ꯌꯨꯝ ꯍꯤꯡꯒꯣꯜꯗ ꯂꯣꯏꯅ ꯆꯦꯟꯁꯤꯜꯂꯤꯁꯦ ꯌꯦꯡꯉꯨ, ꯑꯁꯣꯝꯗ ꯌꯦꯡꯉꯨ꯫ ꯌꯦꯡꯉꯨ, ꯏꯁꯤꯡ ꯂꯩꯃꯥꯏꯁꯦ ꯆꯞ ꯃꯥꯟꯅꯅ ꯇꯧꯔꯤꯁꯦ ꯌꯦꯡꯉꯨ꯫ ꯃꯥ ꯇꯨꯔꯦꯟ ꯄꯨꯔꯥ ꯊꯜꯂꯦ ꯁꯤꯗꯤ꯫ ꯎꯔꯕ ꯃꯌꯥꯝ? ꯌꯦꯡꯉꯨ, ꯈꯨꯟꯂꯣꯝꯗꯅꯤ ꯌꯦꯡꯉꯨ꯫ ꯃꯥ ꯀꯩꯅꯣ ꯇꯧꯔꯝꯃꯤꯁꯤꯗꯤ, ꯑꯁ꯫ ꯌꯦꯡꯉꯨ, ꯃꯣꯏ ꯍꯤꯡꯒꯣꯜ ꯂꯣꯝꯗ ꯑꯣꯔꯣ ꯑꯣꯔꯣ ꯆꯪꯉꯦ ꯏꯁꯤꯡ꯫ ꯃꯥ ꯁꯥꯊꯤꯌꯦ ꯁꯤꯗꯤ ꯌꯥꯝꯅ꯫ ꯑꯁ, ꯁꯨꯃꯥꯏꯅ ꯇꯧꯅ ꯃꯤ ꯆꯪꯉꯗꯤ ꯃꯤ ꯂꯣꯏ ꯁꯤꯅꯔꯅꯤ, ꯌꯥꯔꯣꯏ꯫ ꯑꯁ, ꯇꯧꯔꯝꯃꯤꯁꯦ ꯌꯦꯡꯉꯨꯅꯦ ꯃꯌꯥꯝ꯫ ꯃꯥ ꯁꯤ ꯏꯁꯤꯡꯁꯦ ꯄꯥꯕꯁꯤꯒꯅꯦ ꯍꯧꯖꯤꯛ ꯃꯣꯏꯒꯤ ꯌꯨꯝꯂꯛꯇ ꯂꯣꯏ ꯆꯪꯉꯤꯁꯦ꯫ ꯇꯨ꯫ ꯎꯔꯕ ꯃꯌꯥꯝ? ꯑꯁ, ꯂꯣꯏ ꯆꯪꯉꯦ ꯑꯗꯣ꯫ ꯇꯨ, ꯁꯤꯗ ꯃꯤꯁꯤ ꯃꯤꯇꯩ ꯄꯥꯉꯜꯒꯤ ꯌꯨꯝ ꯉꯥꯛꯇꯅꯦ ꯁ꯭ꯋꯥꯏꯗ ꯂꯩꯔꯤꯁꯦ꯫ ꯏꯁꯤꯡꯁꯦ ꯄꯥꯔꯒ ꯌꯦꯡꯉꯨ ꯇꯨ, ꯃꯣꯏꯒꯤ ꯀꯩꯅꯣ ꯃꯅꯨꯡꯗ, ꯍꯤꯡꯒꯣꯜ ꯅꯨꯡꯗ ꯂꯣꯏ ꯆꯪꯉꯦ꯫ ꯌꯣꯡ ꯑꯥꯗ ꯐꯝ ꯂꯩꯔꯝꯃꯤꯅꯦ꯫ ꯍꯩꯃꯥ, ꯅꯣꯡ ꯆꯣꯠꯈ꯭ꯔ ꯃꯔꯛꯁꯦ ꯃꯥꯅ ꯀꯥꯏꯗꯩ ꯂꯥꯛꯏꯖꯥꯠꯅꯣꯅꯦ ꯌꯣꯡꯁꯤꯅ ꯑꯃꯨꯛ? ꯑꯩꯉꯣꯟꯗ ꯙꯃꯛꯀꯁꯨ ꯇꯧꯔꯛꯏꯅꯦꯍꯦ꯫ ꯌꯥꯝ ꯀꯤꯖꯩꯌꯦ꯫ ꯇꯧꯔꯤꯅꯦ, ꯖꯨꯝ ꯇꯧꯔꯒꯅꯤꯅꯦ ꯇꯧꯔꯤꯁꯦ꯫ ꯑꯩꯈꯣꯏ ꯈꯨꯜꯂꯛꯇ꯫ ꯀꯥꯏ ꯆꯧꯔꯤꯃꯣꯅꯦ? ꯉꯥ ꯈꯔ ꯐꯥꯁꯤ ꯂꯥꯎꯗꯅ꯫ ꯑꯩꯈꯣꯏ ꯈꯨꯟꯒꯤ꯫ ꯀꯩꯅꯣꯅꯦ, ꯉꯥ ꯐꯥꯅꯔꯤ ꯃꯌꯥꯝꯁꯦ ꯂꯣꯏꯔꯦ꯫ ꯉꯥ ꯈꯔ ꯐꯥꯁꯤ ꯂꯥꯎ꯫ ꯂꯣꯏꯔꯦ, ꯂꯣꯏꯔꯦ꯫ ꯏꯟꯗꯤ ꯁꯣꯜꯂꯣꯁꯦ, ꯚꯤꯗꯤꯑꯣ ꯇꯧꯔꯒꯦ꯫ ꯆꯠꯂꯣ, ꯆꯠꯂꯣ꯫ ꯑꯩ ꯍꯧꯖꯤꯛ ꯁꯣꯜꯂꯣꯏ, ꯍꯣꯔꯦꯟ ꯍꯜꯂꯛꯄꯗ꯫ ꯉꯥ ꯌꯥꯝ ꯂꯛꯄ꯭ꯔꯣꯅꯦꯅꯦ? ꯀꯩꯅꯣ? ꯑꯣ, ꯃꯣꯏ ꯈꯔ ꯈꯔ ꯉꯥꯈꯥ ꯑꯀꯨꯞꯄ ꯌꯥꯎꯔꯤꯃꯤꯅꯦ꯫ ꯑꯦꯁ, ꯌꯦꯡꯉꯨꯗꯨ꯫ ꯑꯩꯁ, ꯂꯣꯏꯔꯦ, ꯀꯩꯅꯣꯅꯦ꯫ ꯂꯣꯏ ꯊꯨꯝꯅ ꯂꯣꯏꯔꯦꯅ ꯇꯧꯔꯤꯁꯤꯗꯤ꯫ ꯃꯌꯥꯝ ꯃꯌꯥꯝ ꯐꯥꯔꯣ꯫ ꯎꯔꯕ ꯃꯌꯥꯝ? ꯑꯩꯈꯣꯏ ꯈꯨꯟꯒꯤ ꯃꯤꯇꯩ ꯄꯥꯉꯜ ꯉꯥꯛꯇꯅꯤ꯫ ꯑꯁ, ꯃꯌꯥꯝ ꯉꯥ ꯐꯥꯅꯔꯦ, ꯉꯥ ꯐꯥꯕ ꯌꯥꯎꯅꯤꯡꯉꯦ꯫ ꯑꯗꯣ ꯂꯧꯕꯨꯛꯀꯤ ꯃꯌꯥꯏꯗꯁꯨ ꯐꯥꯅꯔꯤꯁꯦ ꯌꯦꯡꯉꯣ ꯃꯤ ꯃꯌꯥꯝ꯫ ꯏꯁ, ꯃꯥꯏ ꯃꯥꯏꯒꯤ ꯀꯩꯅꯣꯗꯅꯤꯅꯦ꯫ ꯏꯁꯤꯡ ꯏꯆꯦꯟꯗ ꯌꯥꯔ ꯌꯥꯔꯒ ꯇꯧꯅꯔꯤꯁꯦ ꯌꯦꯡꯉꯣ꯫ ꯁ꯭ꯋꯥꯏꯁꯦ ꯂꯣꯏꯅ ꯑꯩꯈꯣꯏ ꯁ꯭ꯋꯥꯏꯒꯤꯗ ꯂꯣꯏ ꯃꯤꯇꯩ ꯄꯥꯉꯜ ꯉꯥꯛꯇꯅꯦꯕꯀꯣ꯫ ꯁ꯭ꯋꯥꯏꯗ ꯇꯥꯔꯤꯕꯗꯣ ꯁꯦ ꯌꯨꯝ ꯀꯩ ꯂꯩꯔꯤ ꯃꯌꯥꯝꯁꯦ꯫ ꯏꯕꯥꯟ ꯍꯧꯖꯤꯛ ꯂꯥꯛꯏꯅꯦ꯫ ꯍꯣꯏ, ꯃꯤꯇꯩ ꯄꯥꯉꯜꯒ ꯃꯤꯇꯩꯒ ꯀꯃꯥꯏꯅ ꯅꯨꯡꯁꯤꯅꯩ ꯋꯥꯔꯤ ꯇꯣ, ꯇꯣ, ꯇꯣ꯫ ꯅꯣꯛꯂꯛꯏꯁꯦ꯫ ꯂꯤꯔꯣ, ꯃꯤꯇꯩ ꯄꯥꯉꯜꯒ ꯃꯤꯇꯩꯒ ꯀꯃꯥꯏꯅ ꯅꯨꯡꯁꯤꯅꯒꯦ? ꯇꯨ, ꯎꯔꯕ ꯌꯦꯡꯉꯨꯁꯦ, ꯑꯩꯈꯣꯏ ꯈꯨꯟꯒꯤꯅꯦ, ꯑꯩꯈꯣꯏ ꯀꯣꯅꯥ ꯈꯨꯟꯒꯤ ꯏꯄꯟꯅꯦ, ꯃꯤꯇꯩ ꯄꯥꯉꯜ꯫ ꯉꯥ ꯐꯥꯕ ꯌꯦꯡꯉꯝꯃꯤꯔꯣ? ꯉꯥ ꯃꯌꯥꯝ ꯐꯥꯅꯔꯤꯅꯦ ꯁ꯭ꯋꯥꯏꯁꯤꯒ꯫ ꯍꯥꯇꯤꯟ ꯇꯨꯞꯄ ꯇꯧꯔꯤꯁꯦ ꯌꯦꯡꯉꯨ꯫ ꯂꯣꯏꯔꯦ, ꯂꯣꯏꯔꯦ, ꯂꯣꯏꯔꯦ꯫ ꯐꯥꯕꯒꯤ ꯂꯤꯂꯥ ꯉꯥꯛꯇ ꯉꯥꯏꯔꯦ, ꯏꯁꯤꯡ ꯆꯥꯎꯔꯃꯤꯅ꯫ ꯉꯥ ꯂꯛꯄ꯭ꯔꯣ ꯅꯦꯅꯦ? ꯂꯛꯏꯌꯦ꯫ ꯅꯨꯡꯉꯥꯏꯔꯤꯅꯦ ꯇꯧꯔꯤꯁꯦ꯫ ꯃꯤꯇꯩ ꯄꯥꯉꯜ ꯉꯥꯛꯇꯅꯤ꯫ ꯃꯥ ꯁꯣꯝꯗꯁꯨ ꯐꯥꯅꯔꯤꯌꯦ꯫ ꯇꯨ ꯁꯣꯝꯗꯁꯨ ꯃꯤ ꯃꯌꯥꯝ ꯉꯥ ꯐꯥꯅꯔꯤ ꯌꯦꯡꯉꯨ꯫ ꯃꯥꯏ ꯉꯥ ꯀꯩꯅꯣ ꯏꯟ ꯁꯣꯜꯂ ꯄꯨꯁꯟꯈ꯭ꯔ ꯃꯥꯜꯂꯦ꯫ ꯇꯨ ꯁꯤꯗꯁꯨ ꯐꯥꯅꯔꯤ꯫ ꯑꯩꯁ, ꯂꯣꯏꯔꯦꯗ꯫ ꯎꯔꯕ ꯃꯌꯥꯝ? ꯈꯨꯜꯂꯛꯇꯗꯤ ꯅꯨꯡꯉꯥꯏꯇ꯭ꯔꯁꯦ ꯌꯦꯡꯉꯨꯁꯦ꯫ ꯂꯧꯕꯨꯛꯁꯦ ꯃꯌꯥꯝ ꯂꯩꯕꯅꯤꯅ ꯁꯤꯒꯗꯤꯀꯣ ꯃꯤꯇꯩ ꯄꯥꯡꯒꯜ ꯂꯣꯏꯅ ꯉꯥ ꯐꯥꯅꯔꯤꯅꯦ ꯌꯦꯡꯉꯨ꯫ ꯀꯩꯅꯣ, ꯀꯅꯥꯅꯣ ꯁꯤ ꯑꯥꯗꯩ? ꯂꯣꯏꯔꯦ, ꯂꯣꯏꯔꯦ, ꯂꯣꯏꯔꯦ꯫ ꯍꯥꯎ, ꯉꯥ ꯐꯥꯔꯤꯕꯣ? ꯑꯗꯨ, ꯑꯗꯨꯅ ꯂꯧ ꯂꯣꯏ ꯐꯖꯔꯦ꯫ ꯂꯧ ꯂꯤꯡꯅꯅ ꯂꯣꯏꯕ ꯉꯥꯏ꯫ ꯂꯣꯏ ꯐꯖꯔꯦ꯫ ꯑꯦ, ꯉꯥꯏꯈꯣ, ꯈꯣꯡ ꯆꯪꯉꯁꯤ꯫ ꯌꯥꯔꯣꯏ꯫ ꯉꯥ ꯂꯛꯄ꯭ꯔꯣ ꯀꯀꯥ? ꯃꯥ, ꯏꯁꯤꯡ ꯐꯖꯅ ꯆꯥꯎꯔꯦ, ꯂꯣꯏꯔꯦ꯫ ꯇꯧꯔꯤꯁꯦ ꯌꯦꯡꯉꯨ꯫ ꯂꯥꯛꯑꯣ, ꯇꯨꯅꯨ, ꯆꯦꯜꯂꯣ꯫ ꯀꯩꯅꯣꯅꯦ? ꯂꯥꯛꯑꯣ, ꯂꯥꯛꯑꯣ, ꯂꯥꯛꯄꯗ꯫ ꯉꯥ ꯂꯛꯄ꯭ꯔꯣ ꯀꯀꯥ ꯐꯖꯅ? ꯂꯛꯇꯦ꯫ ꯏꯁ, ꯏꯁꯤꯡ ꯀꯩꯅꯣ ꯇꯧꯈꯠꯂꯛꯏꯁꯦ꯫ ꯇꯨꯔꯦꯟ ꯐꯖꯅ ꯄꯥ ꯂꯩꯔꯝꯃꯤꯅꯦ꯫ ꯑꯥꯗ ꯄꯥꯍꯧꯔꯝꯃꯤ꯫ ꯑꯣ, ꯉꯥꯈꯥ ꯑꯀꯨꯞ ꯑꯀꯨꯞꯄꯅꯤꯀꯣ꯫ ꯊꯥꯕ ꯍꯧꯕꯗ ꯉꯥꯏꯔꯤꯕꯣ? ꯍꯧꯕꯗ ꯉꯥꯏꯔꯤ꯫ ꯑꯣ꯫ ꯑꯩꯁ, ꯂꯣꯏꯔꯦꯗꯅ ꯇꯧꯔꯤꯁꯦ꯫ ꯂꯣꯏ ꯂꯩꯃꯥꯏ ꯃꯥꯟꯅꯈ꯭ꯔꯦ, ꯏꯁꯤꯡꯅ ꯊꯟꯈ꯭ꯔꯦ꯫ ꯇꯧꯔꯤꯁꯦ ꯌꯦꯡꯉꯨ꯫ ꯑꯩꯈꯣꯏ ꯇꯥꯗꯣ ꯍꯣꯏꯁꯨ ꯉꯥ ꯐꯥꯔꯤ꯫ ꯏꯁꯤꯡ ꯂꯧꯕꯨꯛ ꯂꯣꯏꯅ ꯏꯔꯩ꯫ ꯅꯪ ꯁ꯭ꯀꯨꯜꯗ ꯀꯩꯅꯣ ꯄꯨꯡ ꯀꯌꯥꯗ ꯁꯨꯇꯤ ꯊꯥꯏꯅꯣ? ꯆꯥꯏꯗ꯫ ꯃꯌꯥꯝ, ꯑꯩꯒꯤ ꯀꯣꯟꯅꯒꯥꯎꯒꯤ, ꯕꯪꯒ꯭ꯂꯥꯗꯦꯁ ꯀꯣꯟꯅꯒꯥꯎ ꯈꯨꯜꯒꯤ ꯚꯤꯗꯤꯑꯣꯁꯦ ꯁꯤꯒꯩꯁꯤꯒ ꯂꯣꯏꯁꯤꯟꯖꯔꯒꯦ꯫ ꯑꯗꯨꯒ ꯃꯌꯥꯝꯅ ꯅꯨꯡꯁꯤꯕꯤꯔꯒꯗꯤ ꯂꯥꯏꯛ, ꯁꯤꯌꯥꯔ, ꯀꯃꯦꯟ ꯇꯧꯕꯤꯔꯝꯃꯨ꯫ ꯌꯥꯏꯐꯔꯦ꯫